ꯑꯍꯜ ꯂꯃꯟ, ꯏꯃꯥ ꯏꯕꯦꯟ, ꯃꯔꯨꯞ ꯃꯄꯥꯡ ꯑꯃꯗꯤ ꯉꯁꯤꯒꯤ ꯗꯥꯏꯁꯇ ꯂꯦꯡꯁꯤꯟꯕꯤꯔꯤꯕ ꯑꯩꯒꯤ ꯑꯃꯗꯤ ꯏꯌꯥꯝꯕ ꯈ꯭ꯋꯥꯏ ꯄꯨꯝꯅꯃꯛꯄꯨ ꯑꯍꯥꯟꯕꯃꯛꯇꯗ ꯊꯥꯒꯠꯄ ꯐꯣꯡꯗꯣꯛꯆꯔꯤ꯫ ꯉꯁꯤꯒꯤ ꯑꯁꯤꯒꯨꯝꯂꯕ ꯃꯅꯤꯄꯨꯔꯒꯤ ꯑꯣꯏꯕ ꯆꯤꯐ ꯃꯤꯅꯤꯁꯇꯔꯒꯤ ꯍꯛꯁꯦꯜꯒꯤ ꯇꯦꯡꯕꯥꯡ ꯍꯥꯏꯔꯤꯕ ꯃꯁꯤꯗꯩꯁꯤꯗꯩꯗ ꯅꯦꯁꯅꯦꯜ ꯄꯤꯄꯜ ꯄꯥꯔꯇꯤꯒꯤ ꯍꯧꯖꯤꯛ ꯍꯧꯖꯤꯛ ꯋꯥꯡꯈꯦꯝ ACꯗ ꯀꯦꯟꯗꯤꯗꯦꯠ ꯑꯃ ꯑꯣꯏꯅ ꯆꯣꯡꯊꯣꯛꯆꯔꯤ ꯂꯥꯏꯁ꯭ꯔꯝ ꯊꯥꯅꯤꯜ ꯃꯍꯥꯛꯅ ꯉꯁꯤ ꯑꯩꯒꯤ ꯏꯔꯝ ꯁꯤꯁꯤꯗꯩꯗ ꯂꯩꯔꯤꯕ ꯃꯤꯌꯥꯝ ꯈꯨꯗꯤꯡꯃꯛꯁꯤꯡꯁꯤ ꯑꯋꯥꯠꯄ ꯈꯔꯗꯤ ꯂꯩꯔꯦ, ꯑꯗꯨꯕꯨ ꯑꯩꯒꯤ ꯉꯝꯖꯕꯤ ꯊꯥꯛ ꯍꯥꯏꯔꯤꯕ ꯀꯦꯟꯗ꯭ꯔꯁꯤꯗꯩꯗ ꯂꯩꯔꯤ꯫ ꯑꯩꯈꯣꯏꯅ ꯇꯁꯦꯡꯅ ꯍꯥꯏꯔꯕꯗ ꯃꯅꯤꯄꯨꯔꯗ ꯂꯩꯔꯤꯕꯁꯤꯡꯁꯦ ꯃꯁꯤ ꯌꯥꯝꯅ ꯏꯅꯥꯛ ꯈꯨꯟꯕ ꯉꯥꯛꯇ ꯅꯠꯇꯦ꯫ ꯑꯩꯈꯣꯏꯗꯤ ꯏꯅꯥꯛ ꯈꯨꯟꯕꯗꯧꯅ ꯂꯣꯏ ꯆꯠꯂꯦ꯫ ꯑꯩꯈꯣꯏ ꯀꯥꯟꯅꯕ, ꯒꯣꯔꯃꯦꯟꯗꯒꯤ ꯀꯥꯟꯅꯕꯁꯦ ꯉꯁꯤ ꯐꯥꯎꯕ ꯀꯅꯥꯝꯇ ꯈꯪꯗꯦ꯫ ꯀꯥꯔꯗꯁꯤꯡꯁꯦ ꯀꯝꯗꯧꯅ ꯀꯥꯟꯅꯕ ꯂꯧꯒꯗꯒꯦ ꯍꯥꯏꯕꯁꯦ ꯏꯅꯥꯎ ꯊꯥꯅꯤꯟꯗ ꯍꯪꯕꯤꯔꯣ, ꯈꯣꯏꯔꯣꯝꯗ, ꯈꯣꯏꯔꯣꯝꯒꯤ ꯀ꯭ꯂꯕꯀꯤ ꯏꯅꯥꯎꯁꯤꯡꯗ ꯀꯝꯗꯧꯅ ꯂꯧꯒꯗꯒꯦ ꯍꯥꯏꯕꯁꯦ ꯃꯁꯤꯃꯇꯪ ꯑꯩꯈꯣꯏ ꯇꯥꯟꯅꯕꯤꯌꯨ꯫ ꯀꯥꯔꯗꯇꯨ ꯄꯨꯔꯒ ꯍꯣꯁꯄꯤꯇꯥꯜꯁꯤꯡꯗ ꯆꯠꯂꯒ ꯑꯩ ꯀꯥꯔꯗ ꯄꯥꯏꯔꯤ ꯍꯥꯏꯗꯅ ꯍꯤꯗꯥꯛ ꯂꯩꯔꯒ ꯄꯪꯀꯥꯞꯇ ꯀꯥꯞꯄꯤꯈꯤꯅꯨ, ꯄꯪꯆꯥꯗ ꯆꯥꯕꯤꯈꯤꯅꯨ꯫ ꯀꯥꯔꯗꯇꯨꯒꯤ ꯀꯥꯟꯅꯕꯗꯨ ꯍꯥꯟꯅ ꯍꯣꯁꯄꯤꯇꯥꯜꯗꯨꯗ ꯂꯩꯕ꯭ꯔꯥ ꯍꯥꯏꯕꯁꯦ ꯍꯥꯟꯅ ꯍꯪꯕꯤꯌꯨ꯫ ꯁꯨꯃꯥꯏꯅ ꯑꯩ ꯍꯥꯏꯕꯗꯤ ꯌꯥꯝ ꯍꯥꯏꯖꯅꯤꯡꯉꯤ, ꯂꯩꯕꯗꯤ ꯌꯥꯝ ꯂꯩꯔꯤ, ꯃꯌꯥꯝ ꯅꯩꯅꯕ ꯌꯥꯝ ꯂꯩꯔꯤ, ꯑꯗꯨꯕꯨ ꯅꯣꯡ ꯆꯤꯡꯒꯤ ꯐꯤꯕꯝꯁꯤ ꯐꯠꯇꯦ꯫ ꯅꯣꯡ ꯆꯨꯔ ꯃꯥꯝ ꯄꯉꯥꯡ ꯉꯥꯡ ꯂꯩ ꯍꯥꯏꯅꯤ꯫ ꯀꯥꯟꯅꯕꯁꯦ ꯑꯇꯣꯞꯄ ꯅꯨꯃꯤꯠ ꯃꯇꯝ ꯆꯥꯕ ꯑꯃꯗ ꯑꯃꯨꯛꯀ ꯌꯥꯝꯅ ꯍꯦꯟꯅ ꯏꯂꯥꯕꯣꯔꯦꯠ ꯑꯣꯏꯅ ꯌꯥꯝꯅ ꯁꯟꯗꯣꯛꯅ ꯑꯩ ꯍꯥꯏꯖꯒꯦ꯫ ꯉꯁꯤꯒꯤꯗꯤ ꯃꯇꯥꯡ ꯑꯁꯤꯗ ꯑꯩ ꯃꯌꯥꯝ ꯄꯨꯝꯅꯃꯛꯄꯨ ꯈꯨꯔꯨꯝꯖꯔꯤ꯫ ꯃꯔꯤꯛ ꯆꯨꯝꯂꯕ ꯋꯥꯐꯝ ꯀꯌꯥ ꯊꯝꯕꯤꯔꯝꯕꯒꯤꯗꯃꯛ ꯏꯀꯥꯏ ꯈꯨꯝꯅꯖꯔꯕꯕꯨ ꯉꯝꯈꯩ ꯂꯩꯇꯅ ꯊꯥꯒꯠꯆꯔꯤ꯫ ꯃꯊꯪꯗ ꯏꯀꯥꯏ ꯈꯨꯝꯅꯖꯔꯕ ꯃꯤꯡ ꯑꯣꯏꯅ ꯑꯟꯒꯠꯆꯔꯕꯗ ꯑꯩꯈꯣꯏ ꯈꯣꯏꯔꯣꯝ ꯄ꯭ꯔꯥꯏꯃꯥꯔꯤ ꯍꯦꯜꯊ ꯁꯦꯟꯇꯔꯁꯤꯒꯤ MO in-charge ꯑꯣꯏꯅ ꯂꯩꯕꯤꯔꯤꯕ ꯏꯀꯥꯏ ꯈꯨꯝꯅꯖꯔꯕ ꯗꯥꯛꯇꯔ AK Rajen, ꯉꯁꯤꯒꯤ ꯊꯧꯔꯝꯁꯤꯒ ꯃꯔꯤ ꯂꯩꯅꯅ ꯋꯥꯐꯝ ꯈꯔ ꯊꯝꯕꯤꯔꯅꯕ ꯏꯀꯥꯏ ꯈꯨꯝꯅꯖꯔꯕꯒꯤ ꯄꯨꯛꯅꯤꯡ ꯆꯤꯡꯁꯤꯟꯖꯔꯤ꯫ CMH, ꯏꯃꯥ ꯏꯄꯥ, ꯏꯆꯦ ꯏꯆꯟ, ꯏꯃꯥ ꯏꯕꯦꯟ ꯑꯃꯁꯨꯡ ꯑꯉꯥꯡꯁꯤꯡꯁꯤꯕꯨꯁꯨ ꯇꯔꯥꯝꯅ welcome ꯇꯧꯖꯔꯤ꯫ ꯂꯣꯏꯅꯅ ꯉꯁꯤꯒꯤ ꯗꯥꯏꯁꯇ ꯐꯝꯕꯤꯔꯤꯕ ꯄ꯭ꯔꯙꯥꯟ ꯀꯨꯃꯥꯔ, ꯑꯗꯩ ꯑꯇꯩꯅꯆꯤꯡꯕ ꯃꯌꯥꯝꯁꯨ ꯏꯀꯣꯛ ꯊꯣꯡꯅ ꯏꯀꯥꯏ ꯈꯨꯝꯅꯕ ꯎꯠꯆꯔꯤ꯫ ꯉꯁꯤꯒꯤ ꯆꯤꯐ ꯃꯤꯅꯤꯁꯇꯔꯒꯤ ꯍꯛꯁꯦꯜ ꯇꯦꯡꯕꯥꯡ ꯍꯥꯏꯕꯁꯤ ꯑꯩꯈꯣꯏ ꯇꯦꯜꯂꯕ ꯃꯇꯝꯗ, ꯅꯍꯥꯟ ꯐꯦꯕ꯭ꯔꯨꯋꯥꯔꯤꯒꯤ, ꯑꯩ ꯄꯥꯔꯇꯤꯀꯨꯂꯔꯂꯤ ꯇꯥꯡꯗꯨ ꯀꯥꯎꯖꯈ꯭ꯔꯦ, ꯈꯨꯃꯟ ꯂꯝꯄꯥꯛ ꯁ꯭ꯇꯦꯗꯤꯌꯝ ꯂꯝꯄꯥꯛꯇ ꯑꯩꯈꯣꯏꯒꯤ ꯂꯝꯗꯝꯁꯤꯒꯤ ꯑꯁꯥꯁꯤꯡꯁꯤꯒꯤ ꯃꯥꯏ ꯃꯥꯏꯒꯤ primary health centre, community health centre, district hospitals of different district, ꯍꯥꯏꯕꯗꯤ ꯇꯣꯉꯥꯟ ꯇꯣꯉꯥꯟꯕ ꯗꯤꯁꯇ꯭ꯔꯤꯛ ꯃꯌꯥꯝꯁꯤꯒꯤ ꯃꯥꯒꯤ ꯔꯤꯄ꯭ꯔꯖꯦꯟꯇꯦꯇꯤꯞꯁꯤ ꯂꯥꯛꯑꯒ ꯈꯨꯃꯟ ꯂꯝꯄꯥꯛꯇ ꯕꯁꯅꯆꯤꯡꯕ ꯀꯌꯥꯃꯔꯨꯝ ꯃꯐꯝ ꯃꯐꯝ ꯖꯒꯥ ꯖꯒꯥꯗ ꯂꯥꯛꯑꯒ ꯑꯩ ꯏꯁꯥꯃꯛꯁꯨ ꯈꯣꯏꯔꯣꯝ PHCꯒꯤ ꯃꯃꯥꯡꯁꯤꯗ ꯕꯁ ꯑꯃ ꯈꯥꯝꯃꯒ ꯂꯩꯔꯤꯕ ꯁ꯭ꯇꯥꯐꯅꯆꯤꯡꯕ ꯄꯨꯔꯒ ꯈꯨꯃꯟ ꯂꯝꯄꯥꯛꯇ ꯌꯥꯝꯅ ꯆꯥꯎꯅ ꯆꯤꯐ ꯃꯤꯅꯤꯁꯇꯔ ꯑꯃꯗꯤ ꯃꯥꯒꯤ ꯀꯂꯤꯛ ꯑꯣꯐ ꯃꯤꯅꯤꯁꯇꯔꯒ ꯂꯣꯏꯅꯅ ꯍꯥꯡꯗꯣꯛꯈꯤꯕ ꯑꯗꯨꯒꯨꯝꯕ ꯄ꯭ꯔꯣꯒ꯭ꯔꯥꯝ ꯑꯃꯅꯤ꯫ ꯃꯇꯝꯗꯨꯗ ꯆꯤꯐ ꯃꯤꯅꯤꯁꯇꯔꯅ ꯌꯥꯝꯅ ꯊꯋꯥꯏ ꯌꯥꯎꯅ ꯉꯁꯤꯒꯤ ꯃꯥꯅ ꯆꯤꯐ ꯃꯤꯅꯤꯁꯇꯔ ꯑꯣꯏꯔꯛꯄ ꯃꯇꯝꯗ ꯑꯁꯤꯒꯨꯝꯕ ꯂꯩꯇ ꯂꯥꯏꯔꯒꯤꯗꯃꯛꯇ ꯑꯁꯤꯒꯨꯝꯕ ꯄ꯭ꯔꯣꯒ꯭ꯔꯥꯝ ꯑꯃ ꯂꯣꯟꯆ ꯇꯧꯕꯁꯦ ꯃꯥ ꯍꯥꯏꯅꯤꯡꯉꯥꯏ ꯂꯩꯇꯅ ꯅꯨꯡꯉꯥꯏ ꯍꯥꯏꯅ ꯐꯣꯡꯗꯣꯛꯄꯤꯈꯤ꯫ ꯅꯨꯃꯤꯠꯇꯨꯗ ꯃꯥꯅ ꯃꯅꯤꯄꯨꯔꯒꯤ ꯂꯥꯏꯔꯕ ꯄ꯭ꯔꯖꯥ ꯃꯌꯥꯝ ꯑꯃ ꯂꯥꯌꯦꯡꯕ ꯉꯝꯗꯗꯅ ꯁꯤꯈꯤꯕ ꯃꯌꯥꯝ ꯑꯃ ꯌꯥꯎꯕꯗꯒꯤ ꯑꯁꯤꯒꯨꯝꯕ ꯄ꯭ꯔꯣꯒ꯭ꯔꯥꯝꯁꯤ ꯑꯩꯈꯣꯏꯒꯤ Ministry of Health and the Family Welfare with collaboration of NHM, National Health Mission ꯁꯤꯒ ꯀꯣꯂꯥꯕꯣꯔꯦꯁꯟ ꯇꯧꯔꯒ ꯄ꯭ꯔꯣꯒ꯭ꯔꯥꯝꯁꯤ ꯍꯧꯗꯣꯛꯈꯤꯕꯅꯤ ꯑꯃꯁꯨꯡ ꯃꯁꯤꯒꯤꯗꯃꯛꯇ ꯑꯍꯥꯟꯕꯒꯤ ꯐꯦꯖꯒꯤ ꯑꯣꯏꯅ 30 ꯀ꯭ꯔꯣꯔ, ꯍꯥꯏꯕꯗꯤ ꯑꯩꯈꯣꯏꯒꯤ ꯂꯥꯈ 30ꯁꯤ ꯑꯩꯈꯣꯏ ꯃꯅꯤꯄꯨꯔꯒꯤꯗꯃꯛꯇ ꯃꯁꯤ ꯁꯦꯡꯁꯟ ꯇꯧꯔꯒ ꯂꯩꯔꯦꯅ ꯍꯧꯗꯣꯛꯄꯤꯈꯤ꯫ ꯑꯗꯨꯒ ꯃꯁꯤꯗ ꯀꯥꯟꯅꯕ ꯐꯪꯒꯗꯕ ꯕꯦꯅꯤꯐꯤꯁꯔꯤꯁꯤꯡꯁꯤꯅ ꯑꯩꯈꯣꯏꯒꯤ 50 ꯂꯥꯛꯁꯇꯒꯤꯅ, ꯑꯅꯥꯕ ꯃꯆꯥꯗꯒꯤꯅ ꯑꯣꯄꯔꯦꯇꯤꯚ ꯑꯣꯏꯕ ꯁꯔꯖꯤꯀꯦꯜ ꯀꯦꯁ ꯆꯪꯕ ꯑꯗꯨ ꯂꯥꯈ 2 ꯐꯥꯎꯕꯁꯤ ꯃꯈꯣꯏꯅ ꯀꯥꯔꯠꯇ ꯄꯤꯔꯤꯕꯁꯤꯡꯅ ꯃꯐꯝ ꯃꯐꯝꯗ ꯆꯠꯂꯒ ꯀ꯭ꯌꯥꯁꯂꯦꯁ ꯑꯣꯏꯅ ꯄꯩꯁꯥ ꯄꯨꯊꯣꯛꯇꯅ ꯃꯐꯝ ꯃꯐꯝꯗꯨꯗ ꯏꯟꯚꯦꯁꯇꯤꯒꯦꯁꯟ ꯆꯠꯊꯕ, ꯍꯥꯏꯕꯗꯤ ꯑꯦꯛꯁꯔꯦ ꯂꯧꯕ ꯉꯝꯖꯗꯕ, ꯑꯜꯇ꯭ꯔꯥꯁꯥꯎꯟ ꯂꯧꯕ ꯉꯝꯖꯗꯕ, ꯑꯗꯨꯒꯨꯝꯕ ꯃꯌꯥꯝ ꯑꯃ, ꯏ ꯇꯦꯁ ꯇꯧꯕ ꯑꯁꯤꯅꯆꯤꯡꯕ ꯉꯝꯖꯗꯕꯗꯨꯗ ꯃꯁꯤꯒꯤ ꯀꯥꯔꯠꯁꯤꯡꯗ ꯄꯩꯁꯥꯁꯤ ꯍꯥꯞꯄꯒ ꯂꯥꯌꯦꯡꯕ ꯌꯥꯔꯅꯤ ꯍꯥꯏꯕꯅꯦ꯫ ꯑꯗ ꯑꯩꯅ ꯈ꯭ꯋꯥꯏꯗꯒꯤ ꯉꯛꯄꯗꯤ, ꯑꯩ ꯏꯁꯥꯃꯛꯁꯤ ꯁꯤꯗꯩꯗ PHC ꯈꯣꯏꯔꯣꯝꯁꯤꯗ MO ꯏꯟꯆꯥꯔꯖꯅ ꯆꯍꯤ 9 ꯄꯣꯁꯇꯤꯡ ꯇꯥꯔꯒ ꯂꯩꯔꯛꯄꯅꯤ, 2009ꯗꯒꯤ ꯍꯧꯖꯤꯛ ꯐꯥꯎꯕ ꯈꯨꯟꯁꯤꯅ ꯑꯩꯕꯨ ꯌꯥꯕꯤꯗꯅ ꯉꯁꯤꯐꯥꯎꯗ MO ꯏꯟꯆꯥꯔꯖ ꯑꯣꯏꯅ ꯂꯩ꯫ ꯑꯗꯣ ꯃꯁꯤ ꯑꯩꯅ ꯈ꯭ꯋꯥꯏꯗꯒꯤ ꯉꯛꯄꯗꯤ, ꯊꯧꯕꯥꯜ, ꯑꯩ ꯏꯁꯥꯃꯛ ꯊꯧꯕꯥꯜꯗꯒꯤ ꯑꯣꯏꯔꯒꯁꯨ, ꯍꯧꯖꯤꯛꯁꯤ ꯑꯩꯈꯣꯏ ꯊꯥꯅꯤꯜꯅ 3 ꯗꯦꯖ ꯃꯦꯒꯥ ꯀꯦꯝꯄꯦꯟ ꯑꯃ ꯇꯧꯔꯒ ꯑꯩꯈꯣꯏꯒꯤ ꯆꯤꯐ ꯃꯤꯅꯤꯁꯇꯔ ꯍꯛꯁꯦꯜ ꯇꯦꯡꯕꯥꯡꯁꯦ ꯌꯥꯝ ꯊꯨꯅ 3 ꯗꯦꯖꯇ ꯂꯣꯏꯁꯤꯟꯈꯤꯕꯁꯦ, ꯃꯁꯤꯃꯨꯛ ꯑꯩ ꯉꯛꯄ ꯂꯩꯈꯤꯗ꯭ꯔꯦ꯫ ꯃꯔꯝꯗꯤ ꯑꯇꯩ ꯖꯒꯥꯗ, ꯊꯧꯕꯥꯜꯅꯆꯤꯡꯕ, ꯑꯇꯩ ꯃꯐꯝ, ꯀꯛꯆꯤꯡꯅꯆꯤꯡꯕꯗ ꯃꯁꯤ ꯀꯥꯔꯠ ꯌꯦꯟꯊꯣꯛꯄꯅꯆꯤꯡꯕ ꯃꯁꯤꯒꯤ ꯄ꯭ꯔꯣꯒ꯭ꯔꯦꯁꯁꯦ ꯑꯁꯨꯛꯀꯤ ꯃꯇꯤꯛ ꯌꯥꯝꯅ ꯍꯟꯊꯅ ꯂꯩꯔꯤꯕ ꯆꯥꯡꯁꯦ꯫ ꯍꯧꯖꯤꯛ ꯗꯦꯠ ꯁꯥꯔꯇꯤꯐꯤꯀꯦꯠ ꯂꯧꯅꯕꯗ ꯉꯥꯏꯔꯤ꯫ ꯑꯗꯣ ꯑꯩꯅ ꯇꯁꯦꯡꯅ ꯍꯥꯏꯔꯕꯗ ꯏꯅꯥꯎ ꯊꯥꯅꯤꯜꯒꯤꯗꯃꯛꯇ, ꯑꯗꯒꯤ ꯂꯩꯔꯤꯕ ꯄꯥꯜꯂꯤꯕ ꯃꯦꯗꯤꯀꯦꯜ ꯃꯤꯅꯤꯁꯇꯔꯁꯤꯁꯨ NPPꯒꯤ, ꯅꯦꯁꯅꯦꯜ ꯄꯤꯄꯜ ꯄꯥꯔꯇꯤꯒꯤ ꯔꯤꯄ꯭ꯔꯖꯦꯟꯇꯦꯇꯤꯞ ꯑꯃ ꯑꯣꯏꯕꯅꯤꯅ, ꯃꯥꯅ ꯀꯤ ꯔꯣꯜꯁꯤ ꯂꯧꯔꯤꯕꯅꯤꯅ, ꯃꯁꯤꯅ ꯊꯕꯛ ꯃꯌꯥꯝꯁꯤ ꯉꯝꯃꯛꯄꯅꯤ ꯍꯥꯏꯅꯁꯨ ꯑꯩꯅ ꯃꯌꯥꯝꯗ ꯍꯥꯏꯖꯒꯦ꯫ ꯑꯗꯨꯒ 3 ꯗꯦꯖꯇ ꯃꯁꯤꯒꯤ ꯀꯥꯔꯠꯁꯤ ꯁꯥꯅꯕꯒꯤ ꯄ꯭ꯔꯣꯁꯦꯁ ꯈꯨꯗꯤꯡꯃꯛ ꯑꯩꯅ ꯁꯥꯏꯟ ꯇꯧꯒꯗꯕ, ꯁꯥꯏꯟ ꯄꯤꯒꯗꯕ, ꯑꯥꯙꯥꯔꯅꯆꯤꯡꯕ, ꯑꯗꯒꯤ ꯃꯣꯏꯒꯤ ꯕꯦꯅꯤꯐꯤꯁꯔꯤꯁꯤꯡꯁꯦ ꯋꯤꯗꯣꯒꯤ ꯌꯥꯎꯔꯤ, ꯑꯗꯒꯤ ꯍꯦꯟꯗꯤꯀꯦꯞꯀꯤ ꯌꯥꯎꯔꯤ, ꯗꯤꯁꯑꯦꯕꯜꯁ ꯄꯥꯔꯁꯟ ꯌꯥꯎꯔꯤ, AAYꯒꯤ ꯌꯥꯎꯔꯤ, ꯕꯤꯂꯣ ꯄꯣꯚꯔꯇꯤ ꯂꯥꯏꯟꯒꯤ ꯌꯥꯎꯔꯤ꯫ ꯃꯁꯤ ꯑꯗꯨꯛꯀꯤ ꯃꯇꯤꯛ ꯊꯨꯅ ꯂꯣꯏꯁꯤꯟꯈꯤꯕꯁꯦ ꯑꯗꯨꯛꯀꯤ ꯃꯇꯤꯛ ꯅꯨꯡꯉꯥꯏ꯫ ꯅꯣꯡ ꯆꯤꯡꯒꯤ ꯐꯤꯕꯝꯁꯨ ꯐꯠꯇꯦ꯫ ꯑꯩ ꯈꯔ ꯍꯥꯏꯅꯤꯡꯕꯅꯤ꯫ ꯑꯗꯨꯒ ꯑꯃꯅ ꯑꯩꯈꯣꯏꯒꯤ ꯍꯛꯁꯦꯜ ꯀꯥꯔꯠꯁꯤ ꯄꯤꯔꯕ ꯃꯇꯨꯡꯗ ꯂꯥꯛꯀꯗꯕ ꯈꯨꯗꯣꯡꯆꯥꯕ ꯂꯧꯕ ꯌꯥꯕ ꯄꯨꯝꯅꯃꯛꯁꯨ PHC ꯈꯣꯏꯔꯣꯝꯁꯤꯗ ꯂꯥꯛꯑꯒ ꯂꯧꯕꯤꯌꯨ꯫ ꯑꯗꯨꯒ PHC ꯈꯣꯏꯔꯣꯝꯁꯤꯁꯨ ꯑꯃꯨꯛꯇꯪ ꯗꯥꯛꯇꯔ ꯃꯁꯤꯡ ꯑꯅꯤ ꯑꯍꯨꯝꯗꯪ ꯍꯦꯟꯒꯠꯂꯒ ꯍꯥꯟꯅꯒꯤ ꯑꯗꯨꯃꯥꯏꯅ ꯑꯍꯤꯡ ꯆꯨꯞꯄ ꯑꯩꯈꯣꯏꯒꯤ ꯗ꯭ꯌꯨꯇꯤ ꯇꯧꯕ ꯌꯥꯅꯕ 24x7 ꯇꯧꯅꯕꯁꯦ, ꯁꯤ ꯑꯃꯁꯨ ꯑꯩꯅ ꯏꯅꯥꯎ ꯊꯥꯅꯤꯜꯗ ꯃꯁꯤ ꯗꯔꯀꯥꯔ ꯑꯣꯏꯕ, ꯑꯗꯒꯤ ꯂꯧꯐꯝ ꯊꯣꯛꯄ ꯃꯗꯨꯒꯤ ꯈꯨꯗꯣꯡꯆꯥꯕꯁꯤꯡꯁꯨ ꯃꯣꯏꯒꯤ ꯄꯥꯔꯇꯤ ꯑꯣꯏꯔꯤꯕ NPPꯒꯤ ꯃꯦꯗꯤꯀꯦꯜ ꯃꯤꯅꯤꯁꯇꯔꯗꯒꯤ ꯃꯁꯤꯒꯤ ꯑꯌꯥꯕꯁꯤ ꯂꯧꯔꯒ ꯌꯥꯝ ꯊꯨꯅ ꯍꯣꯁꯄꯤꯇꯥꯜꯁꯤ ꯑꯃꯨꯛꯇꯪ ꯏꯝꯄ꯭ꯔꯨꯞ ꯇꯧꯅꯕ, ꯑꯞꯒ꯭ꯔꯦꯗ ꯇꯧꯅꯕ ꯃꯁꯤ ꯔꯤꯀ꯭ꯋꯦꯁ ꯇꯧꯖꯔꯤ꯫ ꯑꯁꯤ ꯍꯥꯏꯔꯒ ꯑꯩ ꯂꯣꯏꯁꯤꯟꯖꯔꯒꯦ꯫ ꯊꯥꯒꯠꯆꯔꯤ꯫ ꯏꯀꯥꯏ ꯈꯨꯝꯅꯖꯔꯕ ꯁꯥꯔ ꯗꯥꯛꯇꯔ A.K. Rajan, MO in-charge, Khoirom Primary Health Centre, ꯃꯔꯤꯛ ꯆꯨꯝꯂꯕ ꯋꯥꯐꯝ ꯈꯔ ꯊꯝꯕꯤꯔꯝꯕꯒꯤꯗꯃꯛ꯫